ꯁꯨꯒꯅꯨ ꯑꯦꯁꯦꯝꯕ꯭ꯂꯤ ꯀꯣꯟꯁꯇꯤꯇ꯭ꯋꯦꯟꯁꯤꯒꯤ MLA ꯀꯦ ꯔꯟꯖꯤꯠꯀꯤ ꯃꯤꯠꯌꯦꯡ ꯃꯈꯥꯗ ꯑꯥꯌꯨꯁꯃꯥꯟ ꯚꯥꯔꯠ ꯃꯤꯁꯟꯒꯤ ꯃꯅꯨꯡ ꯆꯟꯅ ꯍꯦꯜꯊ ꯀꯥꯔꯗ ꯁꯥꯕꯒꯤ ꯊꯕꯛꯁꯤꯡ ꯃꯈꯥ ꯇꯥꯅ ꯉꯁꯤꯁꯨ ꯀꯛꯆꯤꯡ ꯈꯨꯅꯧꯗ ꯄꯥꯡꯊꯣꯛꯈ꯭ꯔꯦ꯫ ꯀꯨꯝꯖꯥ 2023ꯗꯒꯤ ꯍꯧꯔꯛꯈꯤꯕ ꯏꯔꯥꯡꯅ ꯁꯣꯛꯍꯜꯂꯕ ꯃꯤꯌꯥꯝꯒꯤꯗꯃꯛ ꯈꯟꯗꯨꯅ MLA ꯀꯦ ꯔꯟꯖꯤꯠꯅ ꯑꯅꯥ ꯂꯥꯌꯦꯡꯒꯤ ꯃꯇꯥꯡ ꯂꯥꯛꯄꯗ ꯃꯤꯌꯥꯝꯗ ꯁꯦꯜ ꯊꯨꯝꯒꯤ ꯈꯨꯗꯣꯡꯆꯥꯗꯕ ꯂꯥꯛꯄ ꯃꯇꯝꯗ ꯈꯔꯇ ꯑꯣꯏꯔꯕꯁꯨ ꯃꯇꯦꯡ ꯑꯣꯏꯅꯕ ꯑꯆꯪꯕ ꯁꯦꯟꯐꯝꯁꯤꯡ ꯃꯍꯥꯛꯅ ꯄꯨꯊꯣꯛꯇꯨꯅ ꯁꯨꯒꯅꯨꯒꯤ ꯇꯣꯉꯥꯟ ꯇꯣꯉꯥꯟꯕ ꯃꯐꯝꯁꯤꯡꯗ ꯀꯥꯔꯗ ꯁꯥꯕꯒꯤ ꯊꯕꯛ ꯂꯦꯞꯇꯅ ꯆꯠꯊꯔꯛꯄꯒꯤ ꯃꯅꯨꯡ ꯆꯟꯅ ꯆꯠꯊꯈꯤꯕ ꯀꯥꯔꯗ ꯁꯥꯕꯒꯤ ꯊꯕꯛ ꯑꯗꯨꯗ ꯀꯛꯆꯤꯡ ꯈꯨꯅꯧꯒꯤ ꯋꯥꯔꯗ ꯅꯝꯕꯔ 1ꯗꯒꯤ 8 ꯐꯥꯎꯕꯒꯤ ꯀꯥꯔꯗ ꯁꯥꯍꯧꯗꯕ ꯑꯃꯗꯤ ꯀꯥꯔꯗ ꯑꯞꯗꯦꯠ ꯇꯧꯒꯗꯕꯁꯤꯡꯒꯤ ꯀꯥꯔꯗ ꯁꯥꯕ ꯑꯃꯗꯤ ꯑꯞꯗꯦꯠ ꯇꯧꯕꯒꯤ ꯊꯕꯛꯁꯤꯡ ꯄꯥꯡꯊꯣꯛꯈꯤ꯫ ꯉꯁꯤ ꯀꯥꯔꯗ ꯁꯥꯕꯒꯤ ꯊꯕꯛ ꯄꯥꯡꯊꯣꯛꯈꯤꯕ ꯑꯗꯨꯗ ꯆꯥꯎꯔꯥꯛꯅ ꯃꯤꯑꯣꯏ 200ꯔꯣꯝꯒꯤ ꯀꯥꯔꯗ ꯁꯥꯈꯤ꯫ ꯃꯈꯥ ꯇꯥꯅ ꯑꯋꯥꯠꯄꯁꯤꯡꯁꯨ ꯁꯥꯈꯤꯒꯅꯤ ꯍꯥꯏꯔꯤ꯫ ꯍꯤꯔꯝ ꯑꯁꯤꯒꯤ ꯃꯇꯥꯡꯗ ꯈꯨꯟꯖꯥ ꯑꯃꯅ ꯐꯣꯡꯗꯣꯔꯛꯄꯗ, ꯑꯁꯨꯛ ꯌꯥꯝꯅ ꯋꯥꯅꯔꯕ ꯃꯇꯝ ꯑꯁꯤꯗ ꯃꯤꯌꯥꯝꯒꯤ ꯌꯥꯏꯐꯅꯕꯒꯤꯗꯃꯛꯇ MLA ꯀꯦ ꯔꯟꯖꯤꯠꯅ ꯄꯥꯏꯈꯠꯂꯛꯂꯤꯕ ꯊꯕꯛ ꯑꯁꯤꯕꯨ ꯊꯥꯒꯠꯄ ꯐꯣꯡꯗꯣꯔꯛꯂꯤ꯫ ꯇꯥꯡ 14ꯗꯒꯤ ꯑꯩꯈꯣꯏ ꯁꯨꯒꯅꯨ ꯀꯦꯟꯗ꯭ꯔ ꯑꯁꯤꯗ ꯇꯣꯉꯥꯟ ꯇꯣꯉꯥꯟꯕ ꯑꯩꯈꯣꯏꯒꯤ ꯈꯨꯡꯒꯪꯁꯤꯡꯗ ꯀꯦꯟꯗ꯭ꯔ ꯑꯁꯤꯒꯤ ꯑꯣꯅꯔꯦꯕꯜ MLA ꯀꯦ ꯔꯟꯖꯤꯠ ꯁꯤꯡꯍꯅ ꯑꯩꯈꯣꯏꯒꯤ ꯍꯟꯗꯛꯀꯤ ꯂꯥꯟꯅ ꯁꯣꯛꯍꯜꯂꯨꯔꯕ ꯑꯋꯥ ꯑꯅꯥ ꯇꯥꯔꯕ ꯄ꯭ꯔꯖꯥꯁꯤꯡꯒꯤꯗꯃꯛꯇ ꯈꯟꯕꯤꯔꯒ ꯑꯩꯈꯣꯏ ꯀꯦꯟꯗ꯭ꯔ ꯑꯁꯤꯗ ꯂꯩꯔꯤꯕ ꯂꯥꯏꯔꯔꯕ ꯏꯃꯨꯡ ꯑꯗꯒꯤ ꯊꯕꯛ ꯁꯨꯔꯒ ꯍꯤꯡꯖꯕ ꯀꯌꯥꯒꯤꯗꯃꯛꯇ ꯑꯩꯈꯣꯏ ꯒꯚꯔꯟꯃꯦꯟꯠꯅ ꯄꯤꯔꯤꯕ ꯍꯛꯁꯦꯜꯒꯤ ꯇꯦꯡꯕꯥꯡꯒꯤ ꯀꯥꯔꯗ ꯑꯁꯦ ꯑꯩꯈꯣꯏ ꯍꯧꯈꯤꯕ ꯇꯥꯡ 14ꯗꯒꯤ ꯀꯦꯟꯗ꯭ꯔ ꯑꯁꯤꯒꯤ ꯇꯣꯉꯥꯟ ꯇꯣꯉꯥꯟꯕ ꯑꯩꯈꯣꯏ ꯈꯨꯟꯁꯤꯡꯗ ꯁꯥꯕ ꯍꯧꯖꯔꯛꯄꯅꯤ꯫ ꯃꯗꯨꯒꯤ ꯃꯈꯥ ꯆꯠꯊꯖꯔꯛꯄ ꯑꯣꯏꯅ ꯑꯩꯈꯣꯏ ꯉꯁꯤ ꯀꯛꯆꯤꯡ ꯈꯨꯅꯧ ꯑꯩꯈꯣꯏ ꯋꯥꯔꯗ ꯅꯝꯕꯔ 1ꯗꯒꯤꯅ 8 ꯐꯥꯎꯕ ꯑꯩꯈꯣꯏ ꯀꯛꯆꯤꯡ ꯈꯨꯅꯧꯗ ꯁꯥꯕ ꯍꯧꯖꯔꯦ꯫ ꯍꯧꯖꯔꯤꯕꯁꯤ ꯑꯩꯈꯣꯏ ꯄ꯭ꯔꯖꯥꯁꯤꯡꯒꯤ ꯃꯥꯏꯀꯩꯗꯒꯤ ꯑꯃꯗꯤ ꯂꯩꯔꯤꯕ ꯀꯛꯆꯤꯡ ꯈꯨꯅꯧꯒꯤ ꯋꯥꯔꯗ ꯅꯝꯕꯔ 1 ꯇꯨ 8ꯀꯤ ꯃꯤꯌꯥꯝꯅ ꯑꯁꯤꯒꯨꯝꯂꯕ ꯌꯥꯝꯅ ꯋꯥꯔꯕ ꯇꯥꯟꯖꯥ ꯑꯁꯤꯗ ꯑꯣꯅꯔꯦꯕꯜ MLAꯅ ꯑꯆꯪꯕ ꯄꯩꯁꯥ ꯈꯨꯗꯤꯡꯃꯛ ꯄꯨꯊꯣꯛꯄꯤꯗꯨꯅ ꯄ꯭ꯔꯖꯥꯁꯤꯡꯗ ꯄꯩꯁꯥ ꯑꯃꯠꯇ ꯇꯤꯡꯍꯟꯗꯅ ꯑꯩꯈꯣꯏ ꯁꯤꯒꯨꯝꯕ ꯒꯣꯔꯃꯦꯟꯒꯤ ꯄꯤꯔꯛꯏꯕ ꯑꯩꯈꯣꯏ ꯍꯛꯁꯦꯜꯒꯤ ꯀꯥꯔꯗ ꯁꯥꯕꯒꯤ ꯄ꯭ꯔꯣꯒ꯭ꯔꯥꯝ ꯑꯁꯤ ꯄꯥꯡꯊꯣꯛꯄꯗ ꯄ꯭ꯔꯖꯥꯁꯤꯡꯒꯤ ꯍꯔꯥꯎꯕ ꯑꯃꯗꯤ ꯅꯨꯡꯉꯥꯏꯕꯗꯣ ꯑꯣꯅꯔꯦꯕꯜ MLAꯕꯨ ꯑꯩꯈꯣꯏ ꯊꯥꯒꯠꯆꯕ ꯐꯣꯡꯗꯣꯛꯆꯔꯤ꯫ ꯂꯣꯏꯅꯅ ꯑꯩꯈꯣꯏ ꯉꯁꯤ ꯑꯁꯤ ꯀꯥꯔꯗ ꯑꯩꯈꯣꯏ 100ꯒꯤ ꯃꯊꯛꯇ ꯁꯥꯕ ꯍꯧꯖꯈ꯭ꯔꯦ꯫ ꯑꯗꯣ ꯑꯩ ꯃꯈꯥ ꯇꯥꯅ ꯂꯦꯝꯍꯧꯔꯤꯕ ꯄ꯭ꯔꯖꯥꯁꯤꯡ ꯈꯨꯟ ꯑꯩꯈꯣꯏ ꯋꯥꯔꯗ ꯅꯝꯕꯔ 1ꯗꯒꯤꯅ 8 ꯐꯥꯎꯗ ꯂꯩꯔꯤꯕ ꯀꯥꯔꯗ ꯁꯥꯍꯧꯗꯕ, ꯄꯥꯏꯍꯧꯗꯕ ꯑꯃꯗꯤ ꯆꯤꯐ ꯃꯤꯅꯤꯁꯇꯔꯒꯤ ꯀꯥꯔꯗ ꯄꯥꯏꯔꯒ ꯄ꯭ꯔꯥꯏꯝ ꯃꯤꯅꯤꯁꯇꯔꯗ ꯑꯣꯟꯈꯠꯀꯗꯧꯕꯁꯤꯡ ꯑꯗꯨꯁꯨ ꯑꯩꯈꯣꯏ ꯃꯈꯥ ꯇꯥꯅ ꯑꯩꯈꯣꯏ ꯑꯗꯨꯝ ꯁꯥꯊꯖꯈꯤꯒꯅꯤ꯫ ꯃꯔꯝ ꯑꯗꯨꯅ ꯀꯦꯟꯗ꯭ꯔ ꯑꯁꯤꯒꯤ ꯑꯣꯅꯔꯦꯕꯜ MLAꯕꯨ ꯂꯝꯗꯝ ꯑꯁꯤꯒꯤ ꯑꯦꯖ ꯑꯦ ꯄ꯭ꯔꯖꯥ ꯑꯃ ꯑꯣꯏꯅ ꯑꯁꯤꯒꯨꯝꯂꯕ ꯃꯇꯦꯡ ꯋꯥꯔꯕ ꯇꯥꯟꯖꯥ ꯑꯁꯤꯗ ꯄꯤꯕꯤꯔꯛꯄꯒꯤꯗꯃꯛꯇꯁꯨ ꯍꯟꯅ ꯍꯟꯅ ꯊꯥꯒꯠꯆꯔꯤ꯫